ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯆꯦꯅꯦꯜꯅ ꯏꯀꯣꯛꯅꯅ ꯈꯣꯏꯔꯝꯖꯔꯤ꯫ ꯉꯁꯤꯁꯨ ꯃꯌꯥꯝꯒꯤꯗꯃꯛꯇ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯃꯥꯡꯈꯤꯕ ꯑꯥꯔꯃꯤ ꯊꯤꯕ ꯆꯠꯄ꯫ ꯍꯥꯏꯔꯤꯕ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯃꯥꯡꯈꯤꯕ ꯑꯥꯔꯃꯤ ꯊꯤꯕ ꯆꯠꯄ꯫ ꯐꯣꯔꯦꯁ ꯑꯃꯒꯤ ꯃꯇꯥꯏꯗ ꯑꯥꯔꯃꯤ ꯀꯦꯝꯞ ꯑꯃ ꯂꯩ꯫ ꯍꯥꯏꯔꯤꯕ ꯑꯥꯔꯃꯤ ꯀꯦꯝꯞ ꯑꯁꯤ ꯁꯥꯕ ꯀꯨꯏꯗ꯭ꯔꯤ, ꯊꯥ 8ꯃꯨꯛꯇ ꯉꯥꯏꯔꯤꯕꯅꯤ꯫ ꯃꯇꯝ ꯀꯨꯏꯅ ꯀꯩꯁꯨ ꯇꯧꯗꯅ ꯀꯦꯝꯞ ꯑꯁꯤꯗ ꯑꯥꯔꯃꯤꯁꯤꯡꯗꯨ ꯂꯩꯔꯛꯏ꯫ ꯅꯣꯡꯃ ꯅꯨꯃꯤꯠ ꯑꯃ ꯑꯥꯔꯃꯤ ꯀꯦꯝꯞ ꯑꯗꯨꯒꯤ ꯃꯤꯑꯣꯏ ꯑꯅꯤ ꯑꯌꯨꯛ ꯉꯟꯇꯥ ꯊꯣꯛꯈꯤꯕꯗꯒꯤ ꯆꯪꯂꯛꯇ꯭ꯔꯦ꯫ ꯃꯁꯤꯗꯒꯤ ꯀꯦꯝꯞ ꯑꯗꯨꯒꯤ ꯀꯦꯞꯇꯦꯟ ꯑꯗꯨꯅ ꯃꯈꯣꯏ ꯑꯥꯔꯃꯤ ꯑꯍꯨꯝ ꯊꯥꯗꯣꯛꯇꯨꯅ ꯍꯟꯖꯤꯜꯂꯛꯇ꯭ꯔꯤꯕ ꯃꯈꯣꯏ ꯑꯅꯤ ꯑꯗꯨ ꯊꯤꯔꯨꯅꯕ ꯍꯥꯏꯕꯗꯒꯤ ꯊꯤꯕ ꯆꯠꯈ꯭ꯔꯦ꯫ ꯑꯗꯨꯕꯨ ꯊꯤꯕ ꯆꯠꯈ꯭ꯔꯤꯕ ꯃꯈꯣꯏ ꯑꯍꯨꯝ ꯑꯗꯨꯁꯨ ꯍꯟꯖꯤꯜꯂꯛꯇ꯭ꯔꯦ꯫ ꯃꯈꯣꯏꯅ ꯐꯣꯟ ꯇꯧꯕꯗꯁꯨ ꯔꯤꯡꯗꯤ ꯆꯠꯂꯤ, ꯑꯗꯨꯕꯨ ꯁꯨꯡꯄꯥꯏꯗꯤ ꯄꯥꯏꯔꯛꯈꯤꯗ꯭ꯔꯦ꯫ ꯀꯦꯝꯞ ꯑꯗꯨꯒꯤ ꯑꯥꯔꯃꯤꯁꯤꯡ ꯑꯗꯨꯅ ꯍꯟꯖꯤꯜꯂꯛꯇ꯭ꯔꯤꯕ ꯃꯈꯣꯏ ꯃꯉꯥ ꯑꯗꯨ ꯊꯤꯔꯨꯅꯕ ꯁꯦꯝ ꯁꯥꯔꯛꯏ꯫ ꯑꯁꯨꯝꯅ ꯑꯥꯔꯃꯤ ꯀꯦꯞꯇꯦꯟ ꯑꯗꯨ ꯌꯥꯎꯅ ꯃꯈꯣꯏ ꯈꯔ ꯍꯟꯖꯤꯜꯂꯛꯇ꯭ꯔꯤꯕ ꯃꯈꯣꯏ ꯃꯉꯥ ꯑꯗꯨ ꯊꯤꯕ ꯊꯣꯛꯂꯛꯈꯤ꯫ ꯃꯈꯣꯏꯅ ꯐꯅ ꯀꯟꯅ ꯊꯤꯕ ꯌꯥꯕ ꯊꯤꯔꯕꯁꯨ ꯐꯪꯕ ꯀꯧꯕ ꯂꯩꯈꯤꯗꯦ꯫ ꯑꯁꯨꯝꯅ ꯊꯤꯔꯛꯄꯅ ꯅꯨꯃꯤꯗꯥꯡ ꯋꯥꯏꯔꯝ ꯌꯧꯔꯛꯂ ꯐꯥꯎꯕ ꯊꯤꯕ ꯐꯪꯈꯤꯗꯦ꯫ ꯃꯁꯤꯗꯒꯤ ꯃꯈꯣꯏ ꯆꯥꯕ ꯊꯛꯄ ꯇꯧꯔꯁꯤ, ꯉꯁꯥꯏ ꯑꯌꯨꯛꯁꯨ ꯆꯥꯗ꯭ꯔꯦ ꯍꯥꯏꯗꯨꯅ ꯃꯈꯣꯏ ꯆꯥꯕ ꯊꯛꯄ ꯇꯧꯔꯤ꯫ ꯃꯇꯝ ꯑꯁꯤꯗ ꯀꯦꯞꯇꯦꯟ ꯑꯗꯨꯒꯤ ꯐꯣꯟ ꯀꯣꯜ ꯂꯥꯛꯈꯤ꯫ ꯀꯦꯞꯇꯦꯟꯅ ꯀꯣꯜ ꯑꯗꯨ ꯋꯥꯈꯠꯂꯨꯕꯗ ꯃꯥꯡꯈ꯭ꯔꯤꯕ ꯃꯈꯣꯏ ꯃꯉꯥꯒꯤ ꯃꯅꯨꯡꯗꯒꯤ ꯑꯃꯅ, "ꯁꯥꯔ, ꯑꯩꯕꯨ ꯑꯝꯇ ꯀꯟꯕꯤꯌꯨ" ꯍꯥꯏꯅ ꯀꯞꯄ ꯀꯞꯄꯒ ꯍꯥꯏꯔꯛꯈꯤ꯫ ꯀꯦꯞꯇꯦꯟ ꯑꯗꯨꯅꯁꯨ, "ꯅꯪ ꯀꯥꯏꯗ ꯂꯩꯒꯦ?" ꯍꯥꯏꯅ ꯍꯪꯕꯗ, "ꯎꯃꯪꯒꯤ ꯌꯨꯝ ꯑꯃꯗ ꯂꯩꯔꯦ, ꯑꯗꯨꯕꯨ ꯌꯨꯝ ꯑꯁꯤꯗꯒꯤ ꯑꯩ ꯊꯣꯛꯐꯝ ꯈꯪꯗ꯭ꯔꯦ" ꯍꯥꯏꯅ ꯍꯥꯏꯔꯛꯈꯤ꯫ ꯃꯁꯤꯗ ꯀꯦꯞꯇꯦꯟꯅ, "ꯅꯪ ꯅꯊꯟꯗꯔ ꯂꯩꯔꯤꯗꯨꯕꯣ? ꯑꯇꯩꯗꯤ ꯀꯥꯏ ꯀꯥꯏ ꯆꯠꯈ꯭ꯔꯒꯦ? ꯅꯅꯥꯛꯇ ꯂꯩꯕ꯭ꯔꯥ?" ꯍꯥꯏꯅ ꯍꯪꯉꯛꯄꯗ ꯑꯁꯣꯝꯗꯒꯤ ꯅꯨꯄꯥ ꯑꯗꯨꯅ ꯋꯥ ꯈꯔ ꯍꯥꯏꯔꯛꯀꯦ ꯇꯧꯕꯗ ꯋꯥꯗꯨ ꯍꯥꯏꯗ꯭ꯔꯤꯉꯩꯗ ꯐꯣꯟ ꯑꯗꯨ ꯇꯠꯈ꯭ꯔꯦ꯫ ꯃꯁꯤꯗꯒꯤ ꯀꯦꯞꯇꯦꯟ ꯑꯗꯨꯅ ꯑꯃꯨꯛ ꯍꯟꯗꯨꯅ ꯇꯧꯕꯗꯁꯨ ꯐꯣꯟ ꯑꯗꯨ ꯆꯠꯈꯤꯗ꯭ꯔꯦ꯫ ꯃꯁꯤꯗꯒꯤ ꯀꯦꯞꯇꯦꯟ ꯑꯗꯨꯅ ꯃꯈꯣꯏ ꯈꯔꯒ ꯂꯣꯏꯅꯅ ꯅꯨꯃꯤꯗꯥꯡ ꯑꯗꯨꯗ ꯎꯃꯪ ꯃꯅꯨꯡꯗ ꯆꯪꯁꯤꯟꯗꯨꯅ ꯊꯤꯕ ꯍꯧꯔꯛꯈꯤ꯫ ꯃꯇꯝ ꯑꯁꯤꯗ ꯑꯥꯔꯃꯤ ꯀꯦꯞꯇꯦꯟ ꯑꯗꯨꯅ ꯎꯃꯪ ꯑꯗꯨꯒꯤ ꯃꯅꯨꯡꯂꯣꯝꯗ ꯌꯥꯝꯅ ꯊꯥꯞꯅ ꯌꯨꯝ ꯑꯃ ꯎꯈꯤ, ꯑꯗꯨꯒ ꯌꯨꯝ ꯑꯗꯨꯒꯤ ꯃꯅꯨꯡꯗ ꯃꯩꯉꯥꯜ ꯑꯃꯁꯨ ꯎꯈꯤ꯫ ꯃꯁꯤꯗꯒꯤ ꯑꯥꯔꯃꯤ ꯀꯦꯞꯇꯦꯟ ꯑꯗꯨꯅ ꯃꯥꯒ ꯂꯥꯛꯃꯤꯟꯅꯔꯤꯕ ꯃꯤꯑꯣꯏꯁꯤꯡꯗ ꯍꯥꯏꯔꯛꯏ, "ꯍꯧꯖꯤꯛ ꯑꯩꯈꯣꯏ ꯑꯥꯗ ꯂꯩꯔꯤꯕ ꯌꯨꯝ ꯑꯁꯤꯗ ꯑꯩꯈꯣꯏ ꯆꯪꯁꯤꯟꯗꯨꯅ ꯀꯔꯤ ꯀꯔꯤ ꯂꯩꯕꯒꯦ ꯍꯥꯏꯕꯗꯨ ꯌꯦꯡꯁꯤ꯫ ꯑꯗꯣ ꯀꯔꯤꯒꯨꯝꯕ ꯃꯁꯤꯗꯒꯤ ꯐꯠꯇꯕ ꯁꯥ ꯅꯠꯇ꯭ꯔꯒ ꯂꯥꯏ ꯊꯣꯛꯂꯕꯗꯤ ꯃꯗꯨ ꯈꯨꯠꯂꯥꯏ ꯊꯥꯒꯗꯕꯅꯤꯀꯣ꯫ ꯑꯗꯨꯕꯨ ꯌꯥꯔꯤꯃꯈꯩꯗꯤ ꯈꯨꯠꯂꯥꯏ ꯊꯥꯗꯅꯕꯗꯤ ꯇꯧꯁꯤ ꯍꯩ꯫" ꯑꯁꯨꯝꯅ ꯍꯥꯏꯅꯗꯨꯅ ꯀꯦꯞꯇꯦꯟ ꯑꯗꯨꯒ ꯂꯣꯏꯅꯅ ꯑꯥꯔꯃꯤ ꯀꯌꯥ ꯌꯨꯝ ꯑꯗꯨꯗ ꯆꯪꯁꯤꯜꯂꯛꯂꯦ꯫ ꯑꯁꯨꯝꯅ ꯆꯪꯉꯛꯄꯅ ꯌꯨꯝ ꯑꯗꯨꯒꯤ ꯃꯅꯥꯛ ꯌꯧꯔꯛꯂꯦ꯫ ꯃꯇꯝ ꯑꯁꯤꯗ ꯀꯦꯟꯗꯜꯅ ꯏꯀꯣꯏ ꯀꯣꯏꯅ ꯊꯥꯜꯂꯒ ꯀꯦꯟꯗꯜ ꯑꯗꯨꯒꯤ ꯃꯌꯥꯏꯗ ꯑꯃꯨꯕ ꯑꯃ ꯂꯦꯞꯇꯨꯅ ꯂꯩꯔꯝꯃꯤ꯫ ꯍꯥꯏꯔꯤꯕ ꯑꯃꯨꯕ ꯑꯗꯨꯒꯤ ꯃꯈꯣꯡꯗꯅ ꯃꯈꯣꯏꯅ ꯃꯥꯡꯈ꯭ꯔꯦ ꯍꯥꯏꯗꯨꯅ ꯊꯤꯔꯤꯕ ꯂꯥꯟꯃꯤ ꯈꯔ ꯇꯥꯗꯨꯅ ꯂꯩꯔꯤ꯫ ꯃꯁꯤꯗꯒꯤ ꯀꯦꯞꯇꯦꯟ ꯑꯗꯨꯅ ꯅꯣꯡꯃꯩ ꯑꯗꯨ ꯅꯝꯂꯒ ꯌꯨꯝ ꯑꯗꯨꯒꯤ ꯊꯣꯡ ꯑꯗꯨꯗ ꯆꯪꯁꯤꯟꯗꯨꯅ, "ꯂꯦꯡꯒꯅꯨ, ꯅꯪ ꯀꯅꯥꯅꯣ?" ꯍꯥꯏꯅ ꯆꯪꯁꯤꯜꯂꯤ꯫ ꯃꯇꯨꯡꯗꯁꯨ ꯃꯥꯒ ꯂꯥꯛꯃꯤꯟꯅꯔꯤꯕ ꯂꯥꯟꯃꯤꯁꯤꯡ ꯑꯗꯨ ꯃꯇꯨꯡ ꯏꯟꯅꯔꯤ꯫ ꯃꯇꯝ ꯑꯁꯤꯗ ꯀꯦꯞꯇꯦꯟ ꯑꯗꯨꯒꯤ ꯃꯃꯥꯏꯗ ꯑꯃꯨꯕ ꯑꯗꯨ ꯈꯪꯄꯥꯏ ꯄꯥꯏꯁꯤꯜꯂꯛꯄꯗꯒꯤ ꯂꯣꯡꯅ ꯇꯥꯈꯤ꯫ ꯇꯨꯡꯗ ꯂꯩꯔꯤꯕ ꯂꯥꯟꯃꯤꯁꯤꯡ ꯑꯗꯨꯅ ꯀꯦꯞꯇꯦꯟ ꯑꯗꯨꯕꯨ ꯆꯤꯡꯕꯣꯏ ꯂꯥꯛꯄꯣꯏ ꯇꯧꯔꯒ ꯆꯤꯡꯊꯣꯔꯛꯂꯒ ꯃꯈꯣꯏ ꯌꯨꯝ ꯑꯗꯨꯗꯒꯤ ꯈꯔ ꯂꯥꯞꯅ ꯆꯦꯟꯊꯣꯔꯛꯂꯦ꯫ ꯃꯁꯤꯗꯒꯤ ꯈꯔ ꯆꯦꯟꯊꯣꯔꯛꯂꯕ ꯃꯇꯨꯡ ꯀꯦꯞꯇꯦꯟ ꯑꯗꯨꯅ ꯍꯥꯏꯔꯛꯏ, "ꯉꯥꯏꯈꯣ, ꯉꯥꯏꯈꯣ, ꯍꯧꯖꯤꯛ ꯑꯩꯈꯣꯏ ꯃꯐꯝ ꯑꯗꯨꯗ ꯑꯃꯨꯛ ꯍꯟꯗꯨꯅ ꯆꯪꯁꯤꯟꯒꯗꯕꯅꯤ꯫ ꯉꯁꯥꯏꯒꯤ ꯑꯃꯨꯕ ꯑꯗꯨꯗꯤ ꯄꯥꯏꯈ꯭ꯔꯕꯅꯤ꯫" ꯑꯁꯨꯝꯅ ꯍꯥꯏꯔꯛꯄꯗꯒꯤ ꯃꯈꯣꯏ ꯑꯃꯨꯛ ꯍꯟꯅ ꯃꯐꯝ ꯑꯗꯨꯗ ꯆꯪꯁꯤꯟꯈꯤ꯫ ꯍꯟꯗꯛꯇꯤ ꯌꯨꯝ ꯃꯅꯨꯡ ꯑꯗꯨꯗ ꯑꯃꯨꯕ ꯑꯗꯨ ꯂꯦꯞꯄꯝꯗ꯭ꯔꯦ꯫ ꯀꯦꯞꯇꯦꯟꯅ ꯍꯥꯏꯕꯗꯨ ꯆꯨꯝꯂꯦ꯫ ꯃꯁꯤꯗꯒꯤ ꯃꯈꯣꯏ ꯃꯌꯥꯝꯅ ꯌꯨꯝ ꯃꯅꯨꯡ ꯑꯗꯨꯗ ꯆꯪꯁꯤꯟꯗꯨꯅ ꯑꯀꯣꯏꯕꯗꯨ ꯀꯣꯏꯌꯦꯡ ꯌꯦꯡꯉꯤ꯫ ꯑꯗꯨꯕꯨ ꯀꯔꯤꯃꯠꯇꯗꯤ ꯂꯩꯔꯝꯗ꯭ꯔꯦ꯫ ꯑꯗꯨꯒ ꯑꯥꯔꯃꯤ ꯑꯍꯨꯝꯗꯤ ꯀꯦꯟꯗꯜ ꯊꯥꯜꯂꯤꯕ ꯑꯗꯨꯒꯤ ꯃꯌꯥꯏꯗ ꯂꯣꯟꯖꯤꯟꯅꯔꯒ ꯇꯥꯗꯨꯅ ꯂꯩꯔꯝꯃꯤ꯫ ꯂꯥꯛꯂꯤꯕ ꯃꯈꯣꯏ ꯃꯌꯥꯝꯅ ꯐꯅ ꯀꯟꯅ ꯍꯧꯗꯣꯛꯈꯤ, ꯑꯗꯨꯕꯨ ꯒ꯭ꯌꯥꯟ ꯇꯥꯔꯛꯈꯤꯗꯦ꯫ ꯑꯁꯨꯝꯅ ꯄꯨꯡ 1ꯃꯨꯛ ꯂꯥꯏꯀꯠꯅꯔꯕ ꯃꯇꯨꯡ ꯒ꯭ꯌꯥꯟ ꯇꯥꯔꯛꯄꯗꯒꯤ ꯀꯦꯞꯇꯦꯟ ꯑꯗꯨꯅ "ꯅꯈꯣꯏ ꯃꯐꯝ ꯑꯁꯤꯗ ꯀꯔꯝꯅ ꯂꯩꯔꯝꯂꯤꯕꯅꯣ?" ꯍꯥꯏꯅ ꯍꯪꯈꯤ꯫ ꯃꯁꯤꯗ ꯂꯥꯟꯃꯤ ꯑꯍꯨꯝ ꯑꯗꯨꯒꯤ ꯃꯔꯛꯇꯒꯤ ꯑꯃꯅ ꯍꯥꯏꯔꯛꯏ, "ꯁꯥꯔ, ꯑꯩꯈꯣꯏꯅ ꯀꯦꯝꯗ ꯍꯜꯂꯛꯇ꯭ꯔꯤꯕ ꯃꯈꯣꯏ ꯑꯅꯤꯗꯨ ꯊꯤꯕ ꯂꯥꯛꯄꯗ ꯎꯃꯪ ꯑꯁꯤꯗ ꯃꯤ ꯂꯥꯎꯕꯒꯤ ꯈꯣꯟꯖꯦꯜ ꯑꯃ ꯇꯥꯔꯛꯈꯤ꯫ ꯑꯩꯈꯣꯏꯅ ꯍꯟꯖꯤꯜꯂꯛꯇ꯭ꯔꯤꯕ ꯃꯈꯣꯏ ꯑꯅꯤꯗꯨ ꯑꯣꯏꯔ ꯃꯥꯜꯂꯦ ꯈꯟꯗꯅ ꯆꯦꯟꯁꯤꯜꯂꯨꯕꯅꯤ꯫ ꯃꯗꯨꯗ ꯑꯩꯒꯤ ꯅꯪꯒꯜꯂꯣꯝꯁꯤꯗ ꯃꯤ ꯑꯃꯅ ꯀꯟꯅ ꯀꯥꯎꯔꯛꯄꯗꯒꯤ ꯑꯩ ꯎꯞꯁꯤꯟꯗꯨꯅ ꯇꯨꯈꯤ꯫ ꯑꯩꯅ ꯇꯨꯡ ꯑꯣꯟꯊꯣꯛꯇꯨꯅ ꯌꯦꯡꯕꯗ ꯃꯨꯁꯤꯟ ꯃꯨꯕ ꯋꯥꯡꯗ꯭ꯔꯤꯡ ꯋꯥꯡꯕ ꯑꯃ ꯂꯦꯞꯄꯝꯃꯤ꯫ ꯍꯥꯏꯔꯤꯕ ꯑꯃꯨꯕ ꯑꯗꯨ ꯑꯩꯉꯣꯟꯗ ꯈꯪꯆꯣꯡ ꯆꯣꯡꯁꯤꯜꯂꯛꯈꯤ꯫ ꯃꯁꯤꯗꯒꯤ ꯑꯩ ꯒ꯭ꯌꯥꯟ ꯇꯥꯈꯤꯗ꯭ꯔꯦ꯫ ꯑꯩꯅ ꯒ꯭ꯌꯥꯟ ꯂꯥꯛꯄꯗ ꯃꯐꯝ ꯑꯁꯤꯗ ꯂꯩꯔꯝꯂꯤꯕꯁꯤꯅꯤ꯫ ꯃꯁꯤꯗꯒꯤ ꯑꯇꯣꯞꯄ ꯂꯥꯟꯃꯤ ꯑꯅꯤꯗꯨꯅꯁꯨ ꯍꯥꯏꯔꯛꯏ, ꯃꯥꯅ ꯀꯟꯅ ꯂꯥꯎꯔꯒ ꯂꯣꯡꯅ ꯇꯥꯔꯒ ꯂꯩꯕꯗꯨꯗ ꯑꯩꯈꯣꯏ ꯑꯅꯤ ꯆꯦꯟꯁꯤꯜꯂꯨꯕꯅꯤ꯫ ꯑꯗ ꯃꯥꯗꯤ ꯃꯃꯥꯏꯁꯦ ꯏꯍꯤꯡ ꯅꯥꯍꯤꯡ ꯁꯥꯔꯝꯂꯦ꯫ ꯑꯩꯈꯣꯏ ꯑꯅꯤꯅ ꯀꯩꯗꯧꯔꯒꯦ ꯍꯪꯕꯗ ꯃꯥꯅ ꯀꯟꯅ ꯅꯣꯛꯑꯒ ꯆꯦꯟꯈꯤꯕꯅꯤ꯫ ꯑꯩꯈꯣꯏꯅ ꯃꯥꯕꯨ ꯐꯥꯅꯕ ꯀꯟꯅ ꯇꯥꯟꯅꯕꯅꯤ, ꯑꯗꯨꯕꯨ ꯐꯪꯈꯤꯗꯦ꯫ ꯃꯇꯝ ꯑꯗꯨꯗ ꯃꯍꯥꯛ ꯃꯐꯝ ꯈꯪꯗꯅ ꯃꯥꯡꯈꯤꯕꯅꯤ꯫ ꯑꯩꯈꯣꯏꯅ ꯃꯉꯣꯟꯗ ꯐꯣꯟ ꯇꯧꯕꯗ ꯃꯥꯁꯦ ꯑꯩꯈꯣꯏꯒꯤ ꯏꯅꯥꯛꯇ ꯂꯩꯔꯤꯕ ꯎ ꯄꯥꯝꯕꯤ ꯑꯗꯨꯒꯤ ꯃꯔꯨꯝꯗꯒꯤ ꯃꯥꯒꯤ ꯐꯣꯟꯗꯣ ꯔꯤꯡ ꯈꯤꯡꯂꯛꯈꯤ꯫ ꯑꯩꯈꯣꯏꯅ ꯆꯦꯟꯁꯤꯜꯂꯨꯕꯗ ꯃꯍꯥꯛꯁꯦ ꯎꯞꯄꯒ ꯂꯩꯔꯝꯃꯤ꯫ ꯑꯩꯈꯣꯏꯅ ꯃꯃꯥꯏ ꯅꯣꯡꯈꯠꯂꯨꯕꯗ ꯌꯥꯝꯅ ꯀꯤꯕ ꯃꯥꯏꯊꯣꯡ ꯑꯃꯒ ꯂꯣꯏꯅꯅ ꯀꯟꯅ ꯂꯥꯎꯔꯛꯈꯤ꯫ ꯃꯁꯤꯗꯒꯤ ꯃꯥꯅ ꯑꯩꯈꯣꯏ ꯑꯅꯤꯕꯨ ꯉꯛꯁꯝꯁꯤꯗ ꯄꯥꯏꯔꯒ ꯎꯗꯨꯗ ꯀꯟꯅ ꯀꯟꯅ ꯌꯩꯁꯤꯟꯕꯗꯒꯤ ꯏꯕꯥꯅꯤꯁꯨ ꯑꯗꯨꯝ ꯒ꯭ꯌꯥꯟ ꯃꯥꯡꯈ꯭ꯔꯦ꯫ ꯑꯩꯈꯣꯏꯅ ꯒ꯭ꯌꯥꯟ ꯂꯥꯛꯄꯗ ꯃꯐꯝ ꯑꯁꯤꯗ ꯂꯩꯔꯝꯂꯤꯕꯁꯤꯅꯤ꯫ ꯑꯁꯨꯝꯅ ꯃꯈꯣꯏ ꯃꯈꯣꯏꯗ ꯊꯣꯛꯈꯤꯕ ꯄꯥꯎ ꯄꯨꯝꯅꯃꯛ ꯇꯝꯕꯗꯒꯤ ꯃꯈꯣꯏ ꯒ꯭ꯌꯥꯟ ꯂꯣꯏꯅ ꯇꯥꯅꯔꯦ꯫ ꯑꯗꯨꯕꯨ ꯍꯧꯖꯤꯛ ꯐꯥꯎꯕ ꯊꯤꯕ ꯈꯪꯗ꯭ꯔꯤꯕ ꯃꯈꯣꯏ ꯑꯅꯤꯗꯨ ꯀꯗꯥꯏꯗ ꯂꯩꯈ꯭ꯔꯕꯖꯥꯠꯅꯣ ꯍꯥꯏꯅ ꯋꯥ ꯇꯥꯅꯔꯤ꯫ ꯑꯁꯨꯝꯅ ꯋꯥ ꯇꯥꯅꯔꯤꯉꯩ ꯃꯤ ꯑꯃꯅ ꯀꯟꯅ ꯂꯥꯎꯕꯒꯤ ꯈꯣꯟꯖꯦꯜ ꯇꯥꯔꯛꯈꯤ꯫ ꯀꯦꯞꯇꯦꯟ ꯑꯗꯨꯅ ꯂꯥꯎꯔꯤꯕ ꯈꯣꯟꯖꯦꯜ ꯑꯗꯣꯝꯗ ꯆꯠꯅꯅꯕ ꯍꯥꯏꯕꯗꯒꯤ ꯃꯈꯣꯏ ꯆꯠꯄ ꯍꯧꯔꯛꯂꯦ꯫ ꯑꯁꯨꯝꯅ ꯌꯨꯝ ꯑꯗꯨꯒꯤ ꯃꯅꯨꯡꯗ ꯃꯈꯣꯏ ꯑꯁꯨꯝ ꯑꯁꯨꯝ ꯆꯪꯁꯤꯜꯂꯛꯏ꯫ ꯑꯁꯨꯝꯅ ꯃꯈꯣꯏꯅ ꯌꯨꯝ ꯑꯗꯨꯒꯤ ꯀꯥ ꯈꯨꯗꯤꯡ ꯆꯪ ꯆꯪꯗꯨꯅ ꯀꯣꯏꯊꯤ ꯊꯤꯕ ꯍꯧꯔꯛꯈꯤ꯫ ꯃꯇꯝ ꯑꯁꯤꯗ ꯃꯈꯣꯏꯅ ꯊꯣꯡ ꯑꯃ ꯍꯥꯡꯗꯣꯛꯇꯨꯅ ꯆꯪꯂꯨꯕꯗ ꯐꯤꯉꯧ ꯁꯦꯠꯄꯤ ꯅꯨꯄꯤ ꯑꯃ ꯀꯥ ꯑꯗꯨꯗ ꯂꯦꯞꯄꯒ ꯂꯩꯔꯝꯈꯤ꯫ ꯃꯗꯨ ꯎꯔꯨꯕꯗꯒꯤ ꯃꯌꯥꯝ ꯑꯗꯨ ꯆꯦꯟꯊꯣꯔꯛꯈꯤ꯫ ꯃꯁꯤꯗꯒꯤ ꯃꯈꯣꯏ ꯌꯨꯝ ꯑꯗꯨꯒꯤ ꯑꯇꯣꯞꯄ ꯀꯥ ꯑꯃꯗ ꯑꯃꯨꯛ ꯊꯤꯕ ꯍꯧꯔꯛꯈꯤ꯫ ꯃꯇꯝ ꯑꯁꯤꯗ ꯂꯥꯟꯃꯤ ꯑꯃꯗꯤ ꯂꯩꯃꯥꯏꯗ ꯇꯥꯗꯨꯅ ꯂꯩꯔꯝꯈꯤ꯫ ꯃꯌꯥꯝꯅ ꯃꯥꯕꯨ ꯀꯧꯗꯨꯅ ꯍꯧꯗꯣꯛꯂꯝꯃꯤ꯫ ꯑꯗꯨꯕꯨ ꯒ꯭ꯌꯥꯟ ꯇꯥꯔꯛꯈꯤꯗꯦ꯫ ꯐꯅ ꯀꯨꯏꯅ ꯍꯣꯠꯅꯕꯗꯒꯤ ꯃꯍꯥꯛꯁꯨ ꯒ꯭ꯌꯥꯟ ꯂꯥꯛꯂꯦ, ꯑꯗꯨꯕꯨ ꯃꯥꯗꯤ ꯋꯥꯈꯜ ꯆꯣꯏꯕꯗꯧꯅ ꯇꯧꯔꯤ꯫ ꯃꯁꯤꯒꯤ ꯃꯇꯨꯡ ꯋꯥꯠꯂꯤꯕ ꯂꯥꯟꯃꯤ ꯑꯗꯨ ꯌꯨꯝ ꯑꯗꯨꯒꯤ ꯃꯐꯝ ꯃꯐꯝ ꯈꯨꯗꯤꯡꯗ ꯆꯪ ꯆꯪꯗꯨꯅ ꯊꯤꯕ ꯍꯧꯔꯛꯏ꯫ ꯑꯁꯨꯝꯅ ꯐꯅ ꯀꯨꯏꯅ ꯊꯤꯔꯕꯁꯨ ꯐꯪꯈꯤꯗꯦ꯫ ꯑꯁꯨꯝꯅ ꯊꯤꯕ ꯌꯥꯕ ꯊꯤꯔꯕ ꯇꯨꯡꯗ ꯀꯦꯞꯇꯦꯟ ꯑꯗꯨꯅ ꯍꯥꯏꯔꯛꯏ, "ꯑꯦ, ꯑꯩꯗꯤ ꯀꯥꯎꯕꯨ ꯀꯥꯎꯏꯅꯦ, ꯅꯨꯄꯥꯗꯨꯒꯤ ꯐꯣꯟꯗꯨꯗ ꯑꯝꯇ ꯀꯣꯜ ꯇꯧꯁꯜꯂꯨ꯫" ꯃꯁꯤꯗꯒꯤ ꯂꯥꯟꯃꯤ ꯑꯃꯅ ꯀꯣꯜ ꯇꯧꯁꯤꯟꯕꯗ ꯐꯣꯟ ꯑꯗꯨꯒꯤ ꯔꯤꯡ ꯑꯗꯨ ꯃꯈꯣꯏꯒꯤ ꯃꯃꯥꯡꯗ ꯂꯩꯔꯤꯕ ꯀꯥ ꯑꯗꯣꯝꯗꯒꯤ ꯈꯣꯡꯂꯛꯈꯤ꯫ ꯃꯁꯤꯗꯒꯤ ꯃꯈꯣꯏ ꯀꯥ ꯑꯗꯣꯝꯗ ꯆꯪꯉꯛꯏ꯫ ꯑꯗꯨꯕꯨ ꯀꯥ ꯑꯗꯨꯒꯤ ꯂꯝꯕꯤ ꯑꯗꯨꯗ ꯉꯁꯥꯏ ꯃꯈꯣꯏꯅ ꯎꯈꯤꯕ ꯐꯤꯉꯧ ꯁꯦꯠꯄꯤ ꯚꯨꯠ ꯑꯗꯨ ꯂꯦꯞꯄꯒ ꯂꯩꯔꯝꯈꯤ꯫ ꯃꯁꯤꯗꯒꯤ ꯃꯈꯣꯏ ꯍꯟꯗꯨꯅ ꯑꯃꯨꯛ ꯆꯦꯜꯂꯛꯂꯦ꯫ ꯑꯗꯨꯕꯨ ꯃꯈꯣꯏ ꯌꯨꯝ ꯑꯗꯨꯗꯒꯤꯗꯤ ꯆꯦꯟꯊꯣꯔꯛꯇꯦ꯫ ꯀꯦꯞꯇꯦꯟꯅ ꯑꯇꯣꯞꯄ ꯂꯝꯕꯤ ꯑꯃ ꯊꯦꯡꯅꯕꯗꯒꯤ ꯂꯝꯕꯤ ꯑꯗꯨꯗ ꯑꯃꯨꯛ ꯑꯁꯨꯝ ꯑꯁꯨꯝ ꯂꯥꯛꯂꯦ꯫ ꯃꯈꯣꯏꯅ ꯑꯁꯨꯝ ꯑꯁꯨꯝ ꯂꯥꯛꯄꯗ ꯃꯈꯣꯏꯒꯤ ꯃꯃꯥꯡ ꯊꯪꯕ ꯅꯨꯄꯥ ꯑꯗꯨ ꯑꯇꯣꯞꯄ ꯀꯥ ꯑꯃꯗ ꯆꯤꯡꯁꯤꯟꯈ꯭ꯔꯦ꯫ ꯃꯌꯥꯝꯗꯨ ꯀꯣꯏꯂꯥꯡ ꯂꯥꯡꯈꯤ꯫ ꯃꯁꯤꯗꯒꯤ ꯆꯤꯡꯁꯤꯟꯈꯤꯕ ꯅꯨꯄꯥ ꯑꯗꯨ ꯀꯟꯅꯅꯕ ꯆꯦꯟꯁꯤꯟꯕꯗ ꯃꯥꯒꯤ ꯃꯊꯛꯇ ꯚꯨꯠ ꯑꯃ ꯅꯟꯊꯗꯨꯅ ꯂꯩꯔꯝꯈꯤ꯫ ꯃꯈꯣꯏ ꯃꯌꯥꯝꯅ ꯂꯥꯎꯁꯤꯟꯗꯨꯅ ꯅꯨꯄꯥ ꯑꯗꯨꯕꯨ ꯆꯤꯡꯊꯣꯔꯛꯈꯤ꯫ ꯂꯝꯕꯤ ꯑꯁꯤꯁꯨ ꯆꯠꯄ ꯌꯥꯗꯕꯗꯒꯤ ꯃꯈꯣꯏ ꯀꯣꯏꯔꯒ ꯆꯠꯄ ꯇꯥꯈꯤ꯫ ꯑꯁꯨꯝꯅ ꯑꯥꯔꯃꯤ ꯃꯌꯥꯝ ꯑꯗꯨ ꯌꯨꯝ ꯑꯗꯨꯒꯤ ꯑꯀꯣꯏꯕꯗ ꯀꯣꯏꯆꯠ ꯆꯠꯇꯨꯅ ꯐꯣꯟ ꯔꯤꯡ ꯈꯤꯡꯂꯤꯕ ꯀꯥ ꯑꯗꯨꯗ ꯆꯪꯕ ꯌꯥꯕ ꯃꯐꯝ ꯊꯤꯈꯤ꯫ ꯑꯁꯨꯝꯅ ꯊꯤꯔꯛꯄꯗ ꯌꯣꯠꯂꯤꯅ ꯄꯨꯜꯂꯒ ꯊꯝꯕ ꯎꯄꯨ ꯑꯃ ꯊꯦꯡꯅꯈꯤ꯫ ꯍꯥꯏꯔꯤꯕ ꯎꯄꯨ ꯑꯁꯤꯗꯒꯤ ꯃꯤ ꯑꯃꯅ "ꯎꯝ, ꯎꯝ" ꯍꯥꯏꯕꯒꯤ ꯈꯣꯟꯖꯦꯜ ꯑꯃ ꯇꯥꯈꯤ꯫ ꯃꯇꯝ ꯑꯁꯤꯗ ꯂꯥꯟꯃꯤ ꯑꯃꯅ ꯎꯄꯨ ꯑꯗꯨ ꯍꯥꯡꯗꯣꯛꯈꯤ꯫ ꯃꯗꯨꯗ ꯈꯪꯍꯧꯗꯅ ꯎꯄꯨ ꯑꯗꯨꯗꯒꯤ ꯅꯨꯡꯁꯤꯠ ꯑꯃ ꯄꯥꯏꯊꯣꯔꯛꯇꯨꯅ ꯂꯥꯟꯃꯤ ꯑꯗꯨꯒꯤ ꯃꯊꯕꯥꯛꯇ ꯊꯥꯕꯗꯒꯤ ꯂꯥꯟꯃꯤ ꯑꯗꯨ ꯂꯩꯃꯥꯏꯗ ꯇꯥꯈꯤ꯫ ꯃꯌꯥꯝ ꯆꯦꯟꯁꯤꯟꯗꯨꯅ ꯃꯍꯥꯛꯄꯨ ꯂꯥꯏꯀꯠꯅꯈꯤ꯫ ꯉꯥꯏꯍꯥꯛꯇꯪ ꯂꯥꯟꯃꯤꯗꯨ ꯉꯥꯎꯔꯤ ꯁꯥꯔꯤ ꯇꯧꯈꯤ, ꯑꯗꯨꯕꯨ ꯇꯞꯅ ꯇꯞꯅ ꯋꯥꯈꯜ ꯇꯥꯔꯛꯂꯦ꯫ ꯃꯁꯤꯗꯒꯤ ꯃꯈꯣꯏ ꯃꯐꯝ ꯑꯗꯨ ꯊꯥꯗꯣꯛꯇꯨꯅ ꯑꯃꯨꯛ ꯂꯥꯛꯂꯦ꯫ ꯑꯁꯨꯝꯅ ꯑꯁꯨꯝ ꯂꯥꯛꯄꯗ ꯀꯥ ꯑꯗꯨ ꯌꯧꯒꯗꯕ ꯂꯝꯕꯤ ꯑꯃ ꯊꯦꯡꯅꯔꯦ꯫ ꯃꯁꯤꯗ ꯀꯦꯞꯇꯦꯟ ꯑꯗꯨꯅ ꯃꯥꯡ ꯊꯪꯗꯨꯅ ꯀꯥ ꯑꯗꯨꯗ ꯄꯔꯞ ꯄꯔꯞ ꯂꯥꯛꯈꯤ꯫ ꯃꯇꯝ ꯑꯁꯤꯗ ꯀꯦꯞꯇꯦꯟ ꯑꯗꯨꯅ ꯀꯥ ꯑꯃꯒꯤ ꯊꯣꯡ ꯍꯥꯡꯗꯣꯛꯇꯨꯅ ꯌꯦꯡꯂꯨꯕꯗ ꯉꯁꯥꯏꯒꯤ ꯐꯤꯉꯧ ꯁꯦꯠꯄꯤ ꯑꯗꯨ ꯌꯨꯝ ꯑꯗꯨꯒꯤ ꯌꯥꯡꯂꯦꯟꯗ ꯂꯦꯞꯄꯒ ꯂꯩꯔꯝꯈꯤ꯫ ꯃꯁꯤꯗꯒꯤ ꯀꯦꯞꯇꯦꯟ ꯑꯗꯨꯅ ꯀꯟꯅ ꯂꯥꯎꯔꯒ ꯃꯥꯅ ꯄꯥꯏꯔꯤꯕ ꯅꯣꯡꯃꯩ ꯑꯗꯨꯅ ꯀꯥꯞꯁꯤꯟꯈꯤ꯫ ꯑꯗꯨꯒ ꯀꯟꯅ ꯆꯦꯟꯊꯣꯔꯛꯈꯤ꯫ ꯃꯌꯥꯝ ꯑꯗꯨꯁꯨ ꯆꯦꯟꯊꯣꯛꯅꯔꯛꯈꯤ꯫ ꯃꯈꯣꯏꯅ ꯆꯦꯜꯂꯛꯄꯗ ꯔꯤꯡ ꯈꯤꯡꯂꯤꯕ ꯀꯥ ꯑꯗꯨꯒꯤ ꯊꯣꯡ ꯑꯗꯨ ꯊꯦꯡꯅꯔꯦ꯫ "ꯑꯦ, ꯀꯥꯗꯨꯒꯤ ꯊꯣꯡꯗꯨꯗꯤ ꯁꯤꯗ ꯂꯩꯔꯦꯅꯦ ꯍꯥꯏꯗꯨꯅ ꯆꯪꯅꯔꯛꯏ꯫ ꯃꯇꯝ ꯑꯁꯤꯗ ꯃꯈꯣꯏꯅ ꯃꯥꯡꯈ꯭ꯔꯦ ꯍꯥꯏꯗꯨꯅ ꯀꯣꯏꯊꯤ ꯊꯤꯔꯤꯕ ꯅꯨꯄꯥ ꯑꯗꯨ ꯂꯦꯞꯇꯨꯅ ꯂꯩꯔꯝꯈꯤ꯫ ꯃꯇꯝ ꯑꯁꯤꯗ ꯀꯦꯞꯇꯦꯟꯅ, "ꯅꯪꯗꯤ ꯃꯐꯝ ꯑꯁꯤꯗ ꯀꯩꯗꯧꯔꯤꯕ, ꯍꯥ? ꯃꯄꯥꯟꯗ ꯊꯣꯔꯛꯄ ꯌꯥꯗ꯭ꯔꯥ?" ꯍꯥꯏꯅ ꯆꯩꯈꯤ꯫ ꯑꯗꯨꯕꯨ ꯅꯨꯄꯥ ꯑꯗꯨ ꯋꯥ ꯉꯥꯡꯈꯤꯗꯦ, ꯑꯗꯨꯒ ꯅꯣꯛꯃꯤ ꯅꯣꯛꯃꯤ ꯇꯧꯔꯒ ꯂꯩꯈꯤ꯫ ꯃꯁꯤꯗꯒꯤ ꯃꯈꯣꯏ ꯑꯥꯔꯃꯤ ꯃꯌꯥꯝꯅ ꯅꯨꯄꯥ ꯑꯗꯨꯕꯨ ꯄꯨꯗꯨꯅ ꯀꯦꯝꯗ ꯍꯜꯂꯛꯂꯦ꯫ ꯑꯗꯨꯒ ꯉꯁꯥꯏꯗꯒꯤ ꯅꯣꯛꯃꯤ ꯅꯣꯛꯃꯤ ꯇꯧꯔꯝꯕ ꯅꯨꯄꯥꯗꯨꯁꯨ ꯀꯩꯁꯨ ꯇꯧꯈꯤꯗ꯭ꯔꯦ꯫ ꯋꯥꯈꯜ ꯆꯣꯏꯔꯤ ꯆꯣꯏꯔꯤ ꯇꯧꯔꯝꯕ ꯑꯃꯗꯨꯁꯨ ꯀꯩꯁꯨ ꯇꯧꯈꯤꯗ꯭ꯔꯦ꯫ ꯀꯦꯞꯇꯦꯟ ꯑꯗꯨꯅ ꯃꯈꯣꯏ ꯑꯅꯤꯗ, "ꯅꯕꯥꯅꯤꯅ ꯌꯨꯝ ꯑꯗꯨꯗ ꯀꯔꯝꯅ ꯂꯩꯔꯝꯂꯤꯕꯅꯣ?" ꯍꯥꯏꯅ ꯍꯪꯕꯗ, ꯃꯕꯥꯅꯤꯅ ꯍꯥꯏꯔꯛꯏ, "ꯁꯥꯔ, ꯑꯩꯈꯣꯏ ꯑꯅꯤꯅ ꯃꯄꯥꯟ ꯊꯣꯔꯛꯄꯗ ꯅꯨꯄꯤ ꯑꯃ ꯌꯥꯝꯅ ꯀꯟꯅ ꯂꯥꯎꯔꯛꯏ꯫ ꯑꯩꯈꯣꯏ ꯑꯅꯤꯅ ꯇꯥꯔꯤꯕ ꯅꯨꯄꯤꯗꯨꯒꯤ ꯈꯣꯟꯖꯦꯜ ꯑꯗꯨꯒꯤ ꯃꯥꯏꯀꯩꯔꯣꯝꯗ ꯆꯦꯟꯁꯤꯜꯂꯨꯕꯗ, ꯅꯨꯄꯥ ꯈꯔꯅ ꯅꯨꯄꯤ ꯑꯃ ꯐꯥꯔꯒ ꯄꯨꯈꯤꯕ ꯎꯈꯤ꯫ ꯑꯩꯈꯣꯏꯅ ꯇꯥꯟꯅꯗꯨꯅ ꯅꯨꯄꯥꯁꯤꯡ ꯑꯗꯨꯗ ꯅꯨꯄꯤ ꯑꯗꯨ ꯄꯨꯒꯅꯨ ꯍꯥꯏꯅ ꯂꯥꯎꯈꯤ, ꯑꯗꯨꯕꯨ ꯑꯗꯨꯝ ꯄꯨꯈꯤ꯫ ꯃꯈꯣꯏꯅ ꯑꯁꯨꯝ ꯑꯁꯨꯝ ꯄꯨꯈꯤꯕꯅ ꯌꯨꯝ ꯑꯗꯨꯒꯤ ꯃꯅꯨꯡꯗ ꯄꯨꯁꯤꯟꯈ꯭ꯔꯦ꯫ ꯑꯩꯈꯣꯏꯅ ꯀꯣꯏꯇꯥꯟ ꯇꯥꯟꯅꯈꯤ꯫ ꯃꯁꯤꯗꯒꯤ ꯀꯥ ꯑꯃꯗ ꯅꯨꯄꯤ ꯑꯗꯨ ꯅꯨꯄꯥꯁꯤꯡꯗꯨꯅ ꯌꯥꯝꯅ ꯊꯤꯅ ꯐꯨꯔꯝꯃꯤ꯫ ꯑꯗꯨꯗ ꯑꯩꯈꯣꯏ ꯑꯅꯤꯅ ꯆꯦꯟꯁꯤꯟꯗꯨꯅ ꯈꯥꯝꯗꯣꯛꯂꯨꯕꯗꯗꯤ ꯅꯨꯄꯥꯁꯤꯡ ꯑꯗꯨ ꯃꯃꯥꯏ ꯃꯨꯁꯤꯠ ꯃꯨꯅ ꯀꯥꯊꯦꯛꯂꯕ ꯃꯤ ꯉꯥꯛꯇ ꯑꯣꯏꯔꯝꯈꯤ꯫ ꯑꯗꯨꯒ ꯅꯨꯄꯤ ꯑꯗꯨꯁꯨ ꯃꯥꯒꯤ ꯃꯃꯥꯏꯗꯨ ꯁꯔꯨ ꯄꯣꯂꯥꯡ ꯉꯥꯛꯇ ꯉꯥꯏꯔꯝꯂꯦ꯫ ꯃꯗꯨ ꯎꯔꯨꯕꯗꯒꯤ ꯏꯕꯥꯅꯤ ꯀꯟꯅ ꯆꯦꯜꯂꯛꯈꯤ꯫ ꯃꯇꯝꯗꯨꯗ ꯑꯩꯒ ꯆꯦꯟꯃꯤꯟꯅꯔꯤꯕ ꯃꯥꯗꯤ ꯃꯈꯣꯡꯗ ꯌꯥꯜꯂꯒ ꯆꯤꯡꯈ꯭ꯔꯦ꯫ ꯑꯩꯅꯁꯨ ꯃꯥꯕꯨ ꯌꯥꯅꯕ ꯇꯥꯟꯅꯕꯗ ꯅꯨꯄꯤ ꯑꯗꯨ ꯑꯩꯒꯤ ꯏꯃꯥꯡꯗ ꯈꯪꯂꯦꯞ ꯂꯦꯞꯁꯤꯜꯂꯛꯈꯤ꯫ ꯑꯗꯨꯗꯒꯤ ꯑꯩꯁꯨ ꯀꯟꯅ ꯂꯥꯎꯔꯒ ꯆꯦꯜꯂꯛꯄꯅꯤ꯫ ꯃꯇꯝ ꯑꯗꯨꯗ ꯑꯩꯅ ꯀꯟꯅ ꯆꯦꯜꯂꯤꯉꯩꯗ ꯈꯣꯡꯗ ꯌꯥꯜꯂꯛꯄꯗꯨꯗꯗꯤ ꯑꯩ ꯎꯞꯁꯤꯟꯗꯨꯅ ꯇꯨꯈꯤ꯫ ꯑꯩꯅ ꯎꯞꯁꯤꯟꯗꯨꯅ ꯇꯨꯕꯗ ꯑꯩꯒꯤ ꯂꯥꯏꯕꯛꯁꯤꯅ ꯑꯩꯒꯤ ꯅꯥꯀꯟꯗ ꯂꯩꯕ ꯐꯛꯂꯥꯡ ꯑꯗꯨꯗ ꯌꯩꯁꯤꯜꯂꯒ ꯂꯩꯃꯥꯏꯗ ꯑꯃꯨꯛ ꯌꯩꯁꯤꯟꯈꯤ꯫ ꯑꯗꯒꯤ ꯑꯩ ꯒ꯭ꯌꯥꯟ ꯑꯗꯨꯝ ꯃꯥꯡꯈ꯭ꯔꯦ꯫ ꯑꯩꯅ ꯒ꯭ꯌꯥꯟ ꯇꯥꯔꯛꯄꯗꯗꯤ ꯑꯃꯝꯕ ꯀꯥ ꯑꯃꯗ ꯂꯩꯔꯝꯃꯤ꯫ ꯑꯩꯅ ꯁꯥꯔꯗ ꯐꯣꯟ ꯇꯧꯔꯤꯉꯩꯗ ꯀꯥ ꯑꯗꯨꯒꯤ ꯐꯛꯂꯥꯡꯂꯣꯝꯗ ꯃꯨꯔꯤ ꯃꯨꯔꯤ ꯇꯧꯕ ꯑꯃ ꯎꯈꯤ꯫ ꯑꯩꯅ ꯐꯣꯟ ꯑꯗꯨꯒꯤ ꯐ꯭ꯂꯥꯁꯇꯨ ꯀꯥꯞꯇꯨꯅ ꯌꯦꯡꯂꯨꯕꯗ ꯉꯁꯥꯏꯒꯤ ꯅꯨꯄꯤꯗꯨ ꯃꯀꯣꯛꯅ ꯃꯈꯥꯗ ꯅꯣꯟꯊꯔꯒ ꯐꯛꯂꯥꯡꯗꯨꯗ ꯅꯞꯂꯒ ꯂꯩꯔꯝꯈꯤ꯫ ꯃꯗꯨ ꯎꯔꯨꯕꯗꯒꯤ ꯑꯩ ꯒ꯭ꯌꯥꯟ ꯑꯗꯨꯝ ꯃꯥꯡꯈ꯭ꯔꯦ꯫ ꯑꯩꯅ ꯒ꯭ꯌꯥꯟ ꯇꯥꯔꯛꯄꯗ ꯃꯐꯝ ꯑꯁꯤꯗ ꯂꯩꯔꯝꯂꯤꯕꯁꯤꯅꯤ꯫" ꯑꯁꯨꯝꯅ ꯃꯈꯣꯏ ꯃꯈꯣꯏꯗ ꯊꯣꯛꯈꯤꯕ ꯊꯧꯗꯣꯛ ꯀꯌꯥ ꯇꯝꯅꯗꯨꯅ ꯋꯥꯔꯤ ꯂꯤꯅꯈꯤ꯫ ꯃꯁꯤꯗꯒꯤ ꯃꯈꯣꯏ ꯃꯥꯒꯤ ꯃꯥꯒꯤ ꯃꯌꯨꯝꯗ ꯍꯟꯅꯗꯨꯅ ꯂꯥꯏ ꯇꯤꯟ ꯀꯌꯥ ꯈꯣꯏꯔꯝꯈꯤ, ꯑꯗꯨꯒ ꯑꯃꯨꯛ ꯊꯕꯛ ꯃꯐꯝ ꯑꯁꯤꯗ ꯂꯥꯛꯈꯤ꯫ ꯍꯟꯗꯛꯇꯤ ꯀꯩꯁꯨ ꯇꯧꯗꯅ ꯃꯈꯣꯏ ꯃꯐꯝ ꯑꯗꯨꯗ ꯁꯟꯇ꯭ꯔꯤ ꯇꯥꯗꯨꯅ ꯂꯩꯈ꯭ꯔꯦ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫